ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯑꯉꯥꯎꯕꯒꯤ ꯁꯣꯏꯔꯣꯟ ꯋꯥꯔꯤ ꯑꯁꯤꯒꯤ ꯑꯅꯤꯁꯨꯕ ꯇꯥꯡꯀꯛ ꯑꯃꯗꯤ ꯑꯔꯣꯏꯕ ꯇꯥꯡꯀꯛ ꯃꯌꯥꯝꯒꯤꯗꯃꯛꯇ ꯄꯨꯗꯨꯅ ꯂꯥꯛꯆꯔꯤ꯫ ꯑꯗꯨꯗꯤ ꯃꯌꯥꯝ ꯋꯥꯔꯤ ꯑꯁꯤ ꯍꯧꯅꯕ ꯇꯧꯖꯔꯒꯦ꯫ ꯋꯥꯔꯤ ꯑꯁꯤꯕꯨ ꯂꯥꯟꯊꯣꯛꯆꯈꯤꯕ ꯃꯇꯝꯗ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯌꯨ꯫ ꯑꯁꯨꯝꯅ ꯊꯣꯏꯕꯅ ꯃꯈꯣꯏ ꯂꯩꯀꯥꯏꯒꯤ ꯀ꯭ꯂꯕꯇꯒꯤ ꯃꯌꯨꯝ ꯇꯝꯅ ꯍꯜꯂꯛꯄꯗ ꯊꯣꯏꯕꯒꯤ ꯌꯨꯝꯒꯤ ꯊꯣꯡꯒꯥꯟꯗ ꯃꯥꯒꯤ ꯃꯃꯥꯟꯅꯕ ꯑꯃ ꯂꯦꯞꯇꯨꯅ ꯂꯩꯔꯝꯈꯤ꯫ ꯊꯣꯏꯕꯁꯨ ꯃꯃꯥꯟꯅꯕꯗꯨꯗ "ꯚꯥꯏ, ꯀꯔꯤ ꯂꯩꯔꯦ? ꯂꯥꯛꯑꯣ ꯃꯅꯨꯡꯗ ꯆꯪꯉꯨꯁꯤ" ꯍꯥꯏꯔꯝꯃꯤ꯫ ꯑꯗꯨꯕꯨ ꯊꯣꯏꯕꯒꯤ ꯃꯃꯥꯟꯅꯕꯗꯨ ꯊꯣꯏꯕꯗ ꯃꯨꯟꯅ ꯌꯦꯡꯗꯨꯅ ꯑꯀꯤꯕ ꯃꯇꯧ ꯑꯃꯗ ꯅꯣꯛꯐꯦꯠ ꯇꯧꯗꯨꯅ ꯑꯁꯨꯝꯅ ꯍꯥꯏꯔꯛꯈꯤ, "ꯑꯩ ꯆꯟꯗ꯭ꯔꯅꯤ, ꯑꯩ ꯑꯃꯨꯛ ꯂꯥꯛꯂꯦ" ꯍꯥꯏꯗꯨꯅ꯫ ꯑꯗꯨꯕꯨ ꯊꯧꯗꯣꯛꯁꯤꯡ ꯑꯁꯤ ꯊꯣꯏꯕꯒꯤ ꯃꯪꯂꯥꯟ ꯑꯣꯏꯔꯝꯈꯤ꯫ ꯊꯣꯏꯕꯁꯨ ꯃꯤꯀꯞ ꯈꯪꯊꯣꯛꯊꯣꯔꯛꯈꯤ꯫ ꯑꯗꯨꯒ ꯑꯁꯨꯝꯅ ꯈꯜꯂꯝꯃꯤ, "ꯉꯁꯤꯒꯤ ꯑꯩꯒꯤ ꯃꯪꯂꯥꯟꯁꯤꯕꯨ ꯀꯔꯤꯅꯣ? ꯑꯣꯟꯊꯣꯛꯅ ꯀꯤꯈ꯭ꯔꯦꯗ꯫ ꯂꯩꯈꯤꯗ꯭ꯔꯕ ꯆꯟꯗ꯭ꯔꯒꯤ ꯊꯋꯥꯏ ꯑꯁꯤ ꯈꯨꯜꯁꯤꯗ ꯂꯩꯔꯤꯕꯖꯥꯔꯥ? ꯀꯔꯤꯒꯤꯅꯣ ꯑꯩꯒꯤ ꯋꯥꯈꯜꯗ ꯆꯟꯗ꯭ꯔꯒꯤ ꯊꯋꯥꯏ ꯑꯁꯤ ꯈꯨꯜꯁꯤꯗ ꯃꯇꯝ ꯄꯨꯝꯕꯗ ꯂꯩꯔꯤꯕꯣꯏꯗ ꯈꯜꯂꯤꯕꯁꯤꯅ?" ꯑꯁꯨꯝꯅ ꯊꯣꯏꯕ ꯉꯥꯏꯍꯥꯛ ꯋꯥꯈꯜ ꯇꯧꯗꯨꯅ ꯑꯍꯤꯡꯗꯨꯃ ꯁꯨꯛꯇꯨꯝ ꯇꯨꯝꯃꯝꯈꯤꯗꯦ꯫ ꯑꯗꯨꯕꯨ ꯃꯇꯝ ꯈꯔ ꯂꯩꯔꯕ ꯃꯇꯨꯡ ꯊꯣꯏꯕꯅ ꯂꯩꯔꯤꯕ ꯂꯩꯀꯥꯏ ꯈꯨꯜ ꯑꯗꯨꯗ ꯋꯥꯈꯜ ꯈꯔ ꯆꯣꯏꯔꯕ ꯅꯨꯄꯥ ꯑꯃ ꯍꯦꯛ ꯍꯦꯛ ꯊꯦꯡꯅꯩ ꯍꯥꯏꯗꯨꯅ ꯂꯩꯀꯥꯏꯒꯤ ꯃꯤꯑꯣꯏꯁꯤꯡꯅ ꯃꯨꯁꯤ ꯃꯨꯁꯤ ꯉꯥꯡꯅꯕ ꯍꯧꯔꯛꯈꯤ꯫ ꯊꯣꯏꯕꯗꯤ ꯋꯥꯐꯝ ꯑꯗꯨ ꯇꯥꯕꯗ ꯃꯥꯒꯤ ꯃꯁꯥꯗ ꯑꯁꯨꯛꯀꯤ ꯃꯇꯤꯛ ꯀꯤꯔꯝꯃꯤ꯫ ꯃꯔꯝꯗꯤ ꯂꯩꯀꯥꯏꯒꯤ ꯃꯤꯑꯣꯏꯁꯤꯡꯅ ꯊꯦꯡꯅꯩ ꯍꯥꯏꯔꯤꯕ ꯑꯉꯥꯎꯕ ꯅꯨꯄꯥ ꯑꯗꯨ ꯆꯟꯗ꯭ꯔꯒꯤ ꯊꯋꯥꯏ ꯑꯣꯏꯔꯝꯒꯗ꯭ꯔꯥ ꯍꯥꯏꯗꯨꯅ꯫ ꯑꯁꯨꯝꯅ ꯊꯣꯏꯕ ꯃꯃꯥꯟꯅꯕꯁꯤꯡꯒ ꯄꯨꯟꯗꯨꯅ ꯃꯈꯣꯏꯒꯤ ꯂꯩꯀꯥꯏꯒꯤ ꯑꯣꯏꯕ ꯀ꯭ꯂꯕꯇ ꯋꯥ ꯈꯔ ꯇꯥꯟꯅꯔꯝꯃꯤ꯫ ꯃꯇꯝ ꯑꯗꯨꯗ ꯃꯈꯣꯏꯒꯤ ꯂꯝꯄꯥꯛ ꯃꯌꯥꯏꯗ ꯑꯉꯥꯎꯕꯒꯤ ꯃꯇꯧ ꯃꯥꯟꯕ ꯅꯨꯄꯥ ꯑꯃ ꯊꯣꯏꯕꯗ ꯃꯨꯟꯅ ꯌꯦꯡꯗꯨꯅ ꯂꯩꯔꯝꯃꯤ꯫ ꯃꯗꯨꯗꯒꯤ ꯊꯣꯏꯕꯅ ꯃꯥꯒꯤ ꯃꯃꯥꯟꯅꯕꯁꯤꯡꯗ ꯑꯁꯨꯝꯅ ꯍꯥꯏꯔꯝꯃꯤ, "ꯚꯥꯏ, ꯌꯦꯡꯉꯨ ꯇꯨ, ꯑꯥ ꯂꯝꯄꯥꯛ ꯃꯌꯥꯏ ꯑꯁꯤꯗ ꯅꯨꯄꯥ ꯑꯃ ꯂꯦꯞꯄꯤꯁꯦ, ꯑꯁꯤ ꯀꯅꯥꯅꯣ?" ꯍꯥꯏꯗꯨꯅ ꯊꯣꯏꯕꯅ ꯃꯃꯥꯟꯅꯕꯁꯤꯡꯗꯨꯗ ꯍꯥꯏꯔꯝꯃꯤ꯫ ꯊꯣꯏꯕꯒꯤ ꯃꯃꯥꯟꯅꯕꯁꯤꯡꯁꯨ ꯂꯝꯄꯥꯛ ꯃꯌꯥꯏꯗ ꯂꯦꯞꯇꯨꯅ ꯂꯩꯔꯤꯕ ꯅꯨꯄꯥ ꯑꯗꯨ ꯎꯔꯝꯃꯤ꯫ ꯃꯗꯨꯗꯒꯤ ꯃꯈꯣꯏ ꯑꯉꯥꯎꯕ ꯃꯥꯟꯕ ꯅꯨꯄꯥ ꯑꯗꯨꯒꯤ ꯃꯅꯥꯛ ꯇꯝꯅ ꯆꯪꯁꯤꯜꯂꯝꯃꯤ꯫ ꯅꯨꯄꯥ ꯑꯗꯨ ꯃꯁꯝ ꯃꯅꯥ ꯏꯐꯥ ꯐꯥꯗꯨꯅ ꯃꯈꯥꯗ ꯂꯨꯛꯊꯗꯨꯅ ꯂꯩꯔꯝꯃꯤ꯫ ꯃꯇꯝ ꯑꯗꯨꯗ ꯊꯣꯏꯕꯗꯤ ꯁꯤꯈ꯭ꯔꯕ ꯆꯟꯗ꯭ꯔꯕꯨ ꯑꯣꯏꯔꯝꯒꯗ꯭ꯔꯥ ꯍꯥꯏꯗꯨꯅ ꯃꯁꯥꯗ ꯃꯤꯍꯨꯟ ꯆꯣꯡꯉꯝꯈꯤ꯫ ꯑꯗꯨꯕꯨ ꯃꯃꯥꯟꯅꯕ ꯑꯃꯅ ꯑꯉꯥꯎꯕ ꯃꯥꯟꯕ ꯅꯨꯄꯥ ꯑꯗꯨꯗ ꯑꯁꯨꯝꯅ ꯍꯥꯏꯔꯝꯃꯤ, "ꯍꯦ, ꯅꯪ ꯀꯔꯥꯏꯗꯒꯤ ꯂꯥꯛꯄꯅꯣ? ꯅꯁꯝ ꯅꯅꯥ ꯏꯐꯥ ꯐꯥꯔꯗꯅ ꯅꯃꯥꯏꯗꯣ ꯑꯣꯟꯈꯠꯂꯛꯑꯣ ꯌꯦꯡꯒꯦ" ꯍꯥꯏꯔꯝꯃꯤ꯫ ꯑꯗꯨꯕꯨ ꯅꯨꯄꯥ ꯑꯗꯨ ꯃꯈꯥꯗ ꯃꯃꯥꯏꯗꯣ ꯂꯨꯛꯊꯗꯨꯅ ꯑꯗꯨꯃꯛ ꯂꯩꯔꯝꯃꯤ꯫ ꯉꯥꯏꯍꯥꯛ ꯂꯩꯔꯒ ꯃꯃꯥꯏꯗꯣ ꯇꯞꯅ ꯇꯞꯅ ꯑꯣꯟꯈꯠꯂꯛꯈꯤ꯫ ꯑꯗꯨꯒ ꯊꯣꯏꯕꯗ ꯃꯨꯟꯅ ꯌꯦꯡꯗꯨꯅ ꯑꯁꯨꯝꯅ ꯍꯥꯏꯔꯛꯈꯤ, "ꯑꯩ ꯆꯥꯛ ꯌꯥꯝꯅ ꯂꯥꯝꯃꯤ, ꯑꯩꯕꯨ ꯆꯥꯅꯕ ꯈꯔ ꯄꯤꯖꯧ" ꯍꯥꯏꯔꯛꯈꯤ꯫ ꯃꯇꯝ ꯑꯗꯨꯗ ꯊꯣꯏꯕꯁꯨ ꯀꯤꯕ ꯈꯔ ꯈꯔ ꯐꯔꯝꯃꯤ꯫ ꯃꯔꯝꯗꯤ ꯅꯨꯄꯥ ꯑꯗꯨ ꯁꯤꯈ꯭ꯔꯕ ꯆꯟꯗ꯭ꯔꯗꯤ ꯑꯣꯏꯔꯝꯈꯤꯗꯦ꯫ ꯃꯗꯨꯗꯒꯤ ꯊꯣꯏꯕꯅ ꯑꯉꯥꯎꯕ ꯅꯨꯄꯥ ꯑꯗꯨꯗ ꯑꯁꯨꯝꯅ ꯍꯥꯏꯔꯝꯃꯤ, "ꯑꯩ ꯅꯪꯒꯤ ꯆꯥꯅꯕ ꯗꯨꯀꯥꯟꯗꯒꯤ ꯑꯆꯥꯄꯣꯠ ꯈꯔ ꯂꯧꯔꯨꯒꯦ, ꯅꯪ ꯃꯐꯝ ꯑꯁꯤꯗ ꯂꯦꯡꯗꯅ ꯂꯩꯔꯝꯃꯨ" ꯍꯥꯏꯔꯝꯃꯤ꯫ ꯑꯗꯨꯒ ꯊꯣꯏꯕꯅ ꯃꯃꯥꯟꯅꯕꯁꯤꯡꯗ ꯅꯨꯄꯥ ꯑꯗꯨꯒ ꯉꯥꯏꯍꯥꯛ ꯂꯩꯃꯤꯟꯅꯔꯝꯃꯨ ꯍꯥꯏꯔꯝꯗꯨꯅ ꯊꯣꯏꯕ ꯗꯨꯀꯥꯟꯗꯒꯤ ꯆꯥꯅ ꯊꯛꯅꯕ ꯈꯔ ꯂꯩꯕ ꯆꯠꯂꯝꯃꯤ꯫ ꯑꯁꯨꯝꯅ ꯊꯣꯏꯕ ꯑꯉꯥꯎꯕ ꯅꯨꯄꯥ ꯑꯗꯨꯒꯤ ꯆꯥꯅ ꯊꯛꯅꯕ ꯗꯨꯀꯥꯟꯗꯒꯤ ꯑꯆꯥꯄꯣꯠ ꯈꯔ ꯂꯩꯗꯨꯅ ꯅꯨꯄꯥ ꯑꯗꯨꯒꯤ ꯃꯅꯥꯛ ꯇꯝꯅ ꯂꯥꯛꯈꯤ꯫ ꯑꯗꯨꯕꯨ ꯃꯥꯒꯤ ꯃꯃꯥꯟꯅꯕꯁꯤꯡꯗꯤ ꯀ꯭ꯂꯕꯀꯤ ꯃꯅꯨꯡꯗ ꯆꯪꯗꯨꯅ ꯂꯣꯏꯅ ꯂꯩꯔꯝꯃꯤ꯫ ꯑꯉꯥꯎꯕ ꯅꯨꯄꯥ ꯑꯗꯨꯗꯤ ꯂꯝꯄꯥꯛ ꯃꯌꯥꯏꯗ ꯃꯇꯣꯝꯗ ꯃꯔꯨꯡ ꯃꯔꯨꯡ ꯁꯣꯟꯗꯨꯅ ꯂꯩꯔꯝꯃꯤ꯫ ꯊꯣꯏꯕꯁꯨ ꯃꯥꯅ ꯂꯩꯔꯛꯂꯤꯕ ꯑꯆꯥꯄꯣꯠꯁꯤꯡ ꯑꯗꯨ ꯑꯉꯥꯎꯕ ꯅꯨꯄꯥ ꯑꯗꯨꯗ ꯄꯤꯗꯨꯅ ꯑꯁꯨꯝꯅ ꯍꯥꯏꯔꯝꯃꯤ, "ꯅꯪ ꯑꯆꯥꯄꯣꯠꯁꯤꯡ ꯑꯁꯤ ꯆꯥꯗꯨꯅ ꯌꯨꯝꯗ ꯍꯜꯂꯨꯀꯣ" ꯍꯥꯏꯗꯨꯅ꯫ ꯑꯗꯨꯕꯨ ꯑꯉꯥꯎꯕ ꯅꯨꯄꯥ ꯑꯗꯨꯅ ꯊꯣꯏꯕꯗ ꯁꯨꯝꯅ ꯍꯥꯏꯔꯛꯈꯤ, "ꯑꯩꯅ ꯅꯈꯣꯏ ꯂꯩꯀꯥꯏ ꯑꯁꯤꯗ ꯂꯥꯛꯂꯤꯕꯁꯤ ꯅꯪ ꯃꯔꯝ ꯈꯪꯅꯤꯡꯕ꯭ꯔꯥ" ꯍꯥꯏꯗꯨꯅ꯫ ꯊꯣꯏꯕꯅ ꯑꯃꯨꯛ "ꯍꯥꯏꯔꯛꯎꯅꯦ, ꯀꯔꯤ ꯃꯔꯝꯒꯤꯅꯣ" ꯍꯪꯉꯝꯃꯤ꯫ ꯅꯨꯄꯥ ꯑꯗꯨꯅ ꯊꯣꯏꯕꯗ ꯁꯨꯝꯅ ꯍꯥꯏꯔꯛꯈꯤ, "ꯑꯩꯕꯨ ꯅꯈꯣꯏ ꯂꯩꯀꯥꯏ ꯑꯁꯤꯗ ꯂꯥꯛꯑꯣ ꯍꯥꯏꯗꯨꯅ ꯑꯩꯒ ꯃꯥꯟꯅꯕ ꯅꯨꯄꯥ ꯑꯃꯅ ꯑꯩꯕꯨ ꯀꯧꯕꯗꯒꯤ ꯑꯩ ꯃꯐꯝ ꯑꯁꯤꯗ ꯂꯥꯛꯄꯅꯤ꯫ ꯍꯧꯖꯤꯛ ꯉꯥꯏꯍꯥꯛꯀꯤ ꯃꯃꯥꯡꯗ ꯅꯨꯄꯥ ꯑꯗꯨ ꯑꯩꯒꯤ ꯏꯅꯥꯛꯇ ꯂꯩꯔꯝꯃꯤ꯫ ꯑꯗꯨꯒ ꯃꯥꯅ ꯑꯩꯉꯣꯟꯗ ꯅꯪꯒ ꯎꯅꯔꯒ ꯋꯥꯍꯩ ꯑꯁꯤ ꯍꯥꯏꯕꯤꯌꯨ ꯍꯥꯏ, "ꯅꯈꯣꯏ ꯂꯩꯀꯥꯏꯒꯤ ꯃꯤꯑꯣꯏꯁꯤꯡ ꯃꯥꯅ ꯂꯣꯏꯅ ꯍꯥꯠꯀꯅꯤ, ꯃꯥꯒꯨꯝꯅꯁꯨ ꯉꯥꯎꯍꯟꯒꯅꯤ ꯍꯥꯏꯌꯨ ꯍꯥꯏꯗꯨꯅ ꯑꯩ ꯃꯥꯅ ꯀꯧꯕꯗꯒꯤ ꯂꯥꯛꯄꯅꯤ" ꯍꯥꯏꯔꯛꯈꯤ꯫ ꯊꯣꯏꯕ ꯅꯨꯄꯥ ꯑꯗꯨꯒꯤ ꯋꯥꯍꯩꯁꯤꯡ ꯑꯗꯨ ꯇꯥꯕꯗ ꯃꯃꯥꯟꯅꯕꯁꯤꯡꯕꯨ ꯀꯧꯔꯝꯃꯤ, "ꯚꯥꯏ, ꯅꯈꯣꯏ ꯑꯩꯒꯤ ꯏꯅꯥꯛꯇ ꯑꯃꯨꯛꯇ ꯂꯥꯛꯑꯣ" ꯍꯥꯏꯗꯨꯅ꯫ ꯑꯗꯨꯕꯨ ꯑꯉꯛꯄ ꯃꯇꯧ ꯑꯃꯗ ꯊꯣꯏꯕꯒꯤ ꯃꯅꯥꯛꯇ ꯑꯉꯥꯎꯕ ꯅꯨꯄꯥ ꯑꯗꯨ ꯂꯩꯔꯝꯈꯤꯗꯦ꯫ ಮಿಕುಪ್ ಅಮದ ಮತೌ ಕರಮ್ನ ಲೈರಮ್ದ್ರಿಬನೋ ಖಂಗ್ಲಮ್ಖಿದೆ. ಥೋಯ್ಬಗಿ ಮಮಾನಬಸಿಂಗ್ಸು ಥೋಯ್ಬಗಿ ಮನಾಕ್ತ ಸಂಗಕ್ಕಿ. ಅದುಗ ಥೋಯ್ಬದ ಕೈದೌರಗೆ ಬೈ ಥೋಯ್ಬ.
ꯉꯁꯥꯏꯒꯤ ꯑꯉꯥꯎꯕꯗꯨꯗꯤ ꯍꯪꯉꯝꯃꯤ꯫ ꯊꯣꯏꯕ ꯃꯁꯥꯗ ꯎꯡꯉꯒ ꯇꯨꯃꯤꯟꯅ ꯂꯩꯔꯝꯃꯤ, ꯑꯗꯨꯒ ꯃꯥꯅ ꯉꯁꯥꯏ ꯂꯩꯔꯛꯄ ꯑꯆꯥꯄꯣꯠꯁꯤꯡ ꯑꯗꯨꯁꯨ ꯃꯈꯥꯗ ꯂꯣꯏꯅ ꯂꯩꯔꯝꯃꯤ꯫ ꯑꯉꯥꯎꯕ ꯅꯨꯄꯥ ꯑꯗꯨꯅ ꯄꯨꯔꯝꯈꯤꯗꯦ꯫ ꯑꯁꯨꯝꯅ ꯃꯇꯝ ꯈꯔ ꯂꯩꯔꯒ ꯅꯣꯡꯃ ꯊꯣꯏꯕꯒꯤ ꯂꯩꯀꯥꯏꯗ ꯂꯩꯕ ꯃꯪꯒꯤ ꯀꯧꯕ ꯑꯍꯜ ꯑꯃ ꯅꯨꯃꯤꯗꯥꯡꯗ ꯂꯨꯍꯣꯡꯕ ꯑꯃ ꯌꯥꯎꯔꯨꯔꯒ ꯌꯨꯝꯗ ꯍꯜꯂꯛꯄꯒꯤ ꯂꯝꯕꯦꯟꯗ ꯑꯉꯥꯎꯕꯒꯤ ꯃꯇꯧꯒꯨꯝꯕ ꯅꯨꯄꯥ ꯑꯃꯅ ꯃꯪꯒꯤꯗ ꯁꯨꯝꯅ ꯍꯥꯏꯔꯛꯈꯤ, "ꯄꯥꯕꯨꯡ, ꯑꯩ ꯆꯥꯛ ꯌꯥꯝꯅ ꯂꯥꯝꯃꯤ, ꯆꯥꯅꯕ ꯈꯤꯇ ꯄꯤꯖꯧ" ꯍꯥꯏꯗꯨꯅ꯫ ꯃꯗꯨꯗꯒꯤ ꯃꯪꯒꯤꯅ ꯑꯁꯨꯝꯅ ꯈꯨꯝꯃꯛꯈꯤ, "ꯀꯔꯥꯏꯗꯒꯤ ꯑꯉꯥꯎꯕꯅꯣ? ꯂꯩꯀꯥꯏ ꯑꯁꯤꯗ ꯅꯣꯡꯃ ꯅꯣꯡꯃꯒꯤ ꯑꯉꯥꯎꯕ ꯂꯥꯛꯄ ꯃꯁꯤꯡ ꯍꯦꯟꯀꯠꯂꯛꯏ꯫ ꯍꯦ, ꯑꯩ ꯀꯔꯤꯃꯠꯇ ꯌꯥꯎꯗꯦ" ꯁꯤ ꯍꯥꯏꯗꯨꯅ ꯃꯪꯒꯤ ꯃꯌꯨꯝ ꯇꯝꯅ ꯂꯥꯛꯈꯤ꯫ ꯑꯗꯨꯕꯨ ꯑꯉꯥꯎꯕ ꯅꯨꯄꯥ ꯑꯗꯨꯅ ꯑꯁꯨꯝꯅ ꯂꯥꯎꯔꯛꯈꯤ, "ꯅꯪꯒꯤ ꯅꯈꯨꯠꯇ ꯄꯥꯏꯔꯤꯕ ꯀꯕꯣꯛ ꯃꯌꯣꯝꯗꯣ ꯑꯩꯅ ꯆꯥꯔꯕꯅꯤ꯫ ꯀꯕꯣꯛ ꯃꯌꯣꯝ ꯑꯗꯨ ꯅꯪꯅ ꯆꯥꯖꯔꯕꯁꯨ ꯃꯍꯥꯎꯗꯤ ꯑꯩꯅ ꯂꯧꯔꯕꯅꯤ" ꯁꯤ ꯍꯥꯏꯗꯨꯅ ꯑꯉꯥꯎꯕ ꯅꯨꯄꯥ ꯑꯗꯨ ꯃꯪꯒꯤꯗ ꯌꯦꯡꯗꯨꯅ ꯅꯣꯛꯂꯛꯈꯤ꯫ ꯃꯪꯒꯤꯁꯨ ꯑꯉꯥꯎꯕ ꯅꯨꯄꯥ ꯑꯗꯨꯒꯤ ꯃꯇꯧ ꯑꯗꯨꯗ ꯃꯁꯥꯗ ꯀꯤꯕ ꯈꯔ ꯈꯔ ꯐꯥꯎꯔꯛꯈꯤ꯫ ꯃꯪꯒꯤꯁꯨ ꯃꯌꯨꯝ ꯇꯝꯅ ꯊꯨꯅ ꯂꯥꯛꯈꯤ꯫ ꯑꯗꯨꯕꯨ ꯃꯪꯒꯤ ꯃꯌꯨꯝ ꯍꯦꯛ ꯌꯧꯕꯒ ꯃꯆꯤꯟꯗ ꯆꯣꯏꯔꯣꯟ ꯐꯥꯔꯣꯟ ꯄꯨꯡꯉꯥꯡꯗ ꯉꯥꯡꯕ ꯍꯧꯔꯛꯈꯤ꯫ ꯃꯥꯒꯤ ꯅꯨꯄꯤ ꯑꯉꯥꯡꯁꯨ ꯃꯄꯥꯒꯤ ꯃꯇꯧ ꯑꯗꯨꯗ ꯑꯁꯨꯝꯅ ꯈꯜꯂꯝꯃꯤ, ꯕꯕꯥꯁꯦ ꯂꯨꯍꯣꯡꯐꯝꯗ ꯌꯨ ꯈꯔ ꯍꯦꯟꯖꯟꯈ꯭ꯔ ꯃꯥꯅꯦ ꯍꯥꯏꯗꯨꯅ ꯃꯄꯥꯕꯨ ꯐꯃꯨꯡꯗ ꯊꯥꯡꯖꯟꯗꯨꯅ ꯇꯨꯝꯍꯜꯂꯝꯃꯤ꯫ ꯑꯗꯨꯕꯨ ꯃꯪꯒꯤꯒꯤ ꯃꯆꯤꯟꯗ ꯆꯣꯏꯔꯣꯟ ꯂꯣꯟꯕꯗꯤ ꯂꯦꯞꯄꯝꯈꯤꯗꯦ꯫ ꯅꯣꯡꯉꯥꯜꯂꯐꯥꯎ ꯃꯆꯤꯟꯗ ꯀꯔꯤ ꯀꯔꯤꯅꯣ ꯋꯥ ꯄꯨꯡꯉꯥꯡꯗ ꯉꯥꯡꯉꯝꯃꯤ꯫ ꯑꯗꯨꯕꯨ ꯀꯣꯟꯅ ꯊꯪꯗꯗꯤ ꯃꯆꯤꯟꯗ ꯑꯉꯧꯕ ꯀꯣꯡꯒꯣꯟ ꯑꯣꯗꯨꯅ ꯁꯤꯔꯝꯃꯤ꯫ ꯑꯁꯨꯝꯅ ꯃꯪꯒꯤꯗ ꯊꯣꯛꯏꯕ ꯊꯧꯗꯣꯛ ꯑꯁꯤꯒꯨꯝꯅ ꯊꯣꯏꯕꯒꯤ ꯂꯩꯀꯥꯏꯗ ꯅꯨꯃꯤꯗꯥꯡꯒꯤ ꯃꯇꯝꯗ ꯀꯅꯥꯅꯣ ꯀꯔꯤꯅꯣ ꯈꯪꯗꯕ ꯑꯉꯥꯎꯕ ꯃꯥꯟꯕ ꯃꯤꯑꯣꯏ ꯑꯗꯨ ꯍꯦꯛ ꯑꯣꯛꯅ ꯊꯦꯡꯅꯕ ꯌꯥꯎꯔꯕꯗꯤ ꯂꯩꯀꯥꯏꯒꯤ ꯃꯤꯑꯣꯏꯁꯤꯡ ꯑꯗꯨ ꯀꯟꯕ ꯉꯝꯗꯅ ꯃꯆꯤꯟꯗ ꯆꯣꯏꯔꯣꯟ ꯂꯣꯟꯗꯨꯅ ꯍꯦꯛꯇ ꯁꯤꯔꯝꯃꯤ꯫ ꯍꯧꯖꯤꯛꯇꯤ ꯂꯩꯀꯥꯏꯒꯤ ꯃꯤꯑꯣꯏꯁꯤꯡꯁꯨ ꯅꯨꯃꯤꯗꯥꯡ ꯍꯦꯛ ꯇꯥꯁꯤꯜꯂꯛꯄꯒ ꯌꯨꯝꯗꯒꯤ ꯀꯤꯗꯨꯅ ꯃꯄꯥꯟ ꯊꯣꯛꯅꯔꯝꯈꯤꯗꯦ꯫ ꯑꯁꯨꯝꯅ ꯅꯣꯡꯃꯁꯨ ꯊꯣꯏꯕꯒꯤ ꯃꯃꯪꯗ ꯆꯟꯗ꯭ꯔꯒꯤ ꯊꯋꯥꯏ ꯂꯥꯛꯇꯨꯅ ꯑꯁꯨꯝꯅ ꯍꯥꯏꯔꯝꯃꯤ, "ꯑꯩꯕꯨ ꯐꯨ ꯆꯩꯗꯨꯅ ꯍꯥꯠꯈꯤꯕ ꯂꯩꯀꯥꯏ ꯑꯁꯤꯒꯤ ꯃꯤꯑꯣꯏꯁꯤꯡ ꯑꯩꯅ ꯑꯃꯠꯇ ꯂꯦꯝꯅ ꯊꯥꯔꯣꯏ꯫ ꯑꯩꯗꯤ ꯅꯨꯃꯤꯗꯥꯡ ꯈꯨꯗꯤꯡꯒꯤ ꯂꯩꯀꯥꯏ ꯑꯁꯤꯗ ꯂꯩꯔꯤꯕ ꯌꯨꯝꯊꯣꯡ ꯈꯨꯗꯤꯡꯒꯤ ꯆꯪꯗꯨꯅ ꯌꯨꯝ ꯑꯗꯨꯒꯤ ꯃꯤꯑꯣꯏ ꯑꯃꯃꯝ ꯂꯧꯅꯕ ꯑꯩꯅ ꯁꯪꯂꯤ" ꯍꯥꯏꯔꯛꯈꯤ꯫ ꯊꯣꯏꯕꯁꯨ ꯃꯤꯀꯞ ꯊꯣꯔꯛꯇꯨꯅ ꯑꯁꯨꯝꯅ ꯈꯜꯂꯝꯃꯤ, ꯍꯧꯖꯤꯛ ꯂꯩꯀꯥꯏ ꯑꯁꯤꯗ ꯅꯨꯃꯤꯗꯥꯡ ꯈꯨꯗꯤꯡꯒꯤ ꯑꯉꯥꯎꯕ ꯅꯨꯄꯥ ꯑꯃ ꯊꯦꯡꯅꯩ ꯍꯥꯏꯔꯤꯕꯁꯤ ꯂꯩꯈꯤꯗ꯭ꯔꯕ ꯆꯟꯗ꯭ꯔꯒꯤ ꯊꯋꯥꯏ ꯁꯣꯏꯗꯅ ꯑꯣꯏꯔꯝꯒꯅꯤ꯫ ꯑꯩꯅ ꯂꯩꯀꯥꯏ ꯑꯁꯤꯒꯤ ꯀ꯭ꯂꯕꯀꯤ ꯊꯧꯗꯥꯡꯁꯨ ꯆꯥꯎꯅ ꯄꯨꯔꯤ꯫ ꯑꯩꯕꯨ ꯃꯇꯧ ꯀꯔꯝꯅ ꯃꯥꯒꯤ ꯊꯋꯥꯏ ꯑꯁꯤꯕꯨ ꯃꯥꯡꯍꯟꯁꯤꯒꯦ? ꯑꯁꯨꯝꯅ ꯊꯣꯏꯕ ꯋꯥꯈꯜ ꯃꯋꯣꯟ ꯃꯋꯣꯟ ꯈꯜꯂꯝꯃꯤ꯫ ꯑꯗꯨꯕꯨ ꯅꯣꯡꯃ ꯅꯣꯡꯃꯒꯤ ꯂꯩꯀꯥꯏ ꯑꯗꯨꯒꯤ ꯃꯤꯑꯣꯏꯁꯤꯡ ꯅꯨꯃꯤꯗꯥꯡ ꯑꯊꯦꯡꯕꯗ ꯌꯨꯝꯒꯤ ꯃꯅꯤꯡ ꯃꯌꯥ ꯊꯣꯛꯄꯗ ꯐꯥꯎ ꯆꯟꯗ꯭ꯔꯒꯤ ꯊꯋꯥꯏꯅ ꯁꯦꯟꯅꯗꯨꯅ ꯍꯥꯠꯄ ꯍꯧꯔꯝꯃꯤ꯫ ꯃꯗꯨꯗꯒꯤ ꯊꯣꯏꯕꯅ ꯃꯃꯥꯟꯅꯕꯁꯤꯡꯒ तानदुना माइबा अमा कौदुना मखोइगे लेकाय अदु येंगहल्लम्मि। मदुदा माइबा अदुना असुमना हाइरक्कि, नखोइगे लेकाय असिदा निंगमदना सिखिबा नुपा अमगी थवाइ कोइचत चत्तुना लेइरि। ngasiगी ओइनदि लाइगे थौरम तौबा यारोइदोरि। थवाइ अदुना मी चाबा नुमित ताइ। नखोइगे लेकाइगी मियोइ अमता ngasiगी अहिंसिमदि युमदगी मपान थोअनगनु। नुमिदांग अथेंगबदा थोंगान वांगमदगी युमगी मियोइबु कौरक्लबदि नखोइ नसादा चेक्सलु। थवाइ अदुना नखोइबु हातनबा कौरक्पनि। अइ ngasiगी ओइनदि चटलगे। हयेंग नोंग हेक nganbaga अइ लाके सि हाइरमदुना माइबदु चटकि। असुमना माइबा अदुना हाइरमबदगी थोइबगी कांगुना लेकाय अदुदा लेइबा युमथोंग खुदिंगदा संगदुना माइबा अदुना हाइरमबा वारोनसिंग अदु ताकतुना खंगलमि। असुमना नुमिदांग हेक तासेलकपदा थोइबसु मागी युमगी थोंगसिंग चेतना लोनसंदुना इमुंगदा लेरमि। अदुबु इखंग खंगौदना थोंगानदगी मागी ममानबा अमना थोइबा थोइबा हाइदुना कौरखि। थोइबसु थोंग हांगतोक्तुना थोके तौरमि। अदुबु थोइबगी युमदा लोइबा हौदोंग अदु थोइबगी युमगी ममांग थोंगदा ओंदुना करिगुम्बा पोसक अमा लेइबगी मवोंगदा हौदोंग अदुना कामखि। मदुदगी थोइबसु माइबा अदुना हाइरमबा वाफमसिंग अदु निंगसिंगखि। मदुना थोइबा इमुंगदगी मपान थोंखिदे। असुमना ngahak leiraga थोइबगी सुमांगदा मुरुंग मुरुंग सोनबा खोंजेल अमा तारखि। अदुगा मागी युमगी थोंग अदुदा कन्ना थिलखि। थोइबसु फना मदु ओइदुनासु मपानदा थोंखिदे। असुमना नोंग हेक गानबगा थोइबा ममानबा सिंगा माइबा अदुबु लौबा चटलमि। अदुगा लाइगी ओइबा थौरम अदु पांथोकनबा सेम सारमि। असुमना माइबा अदुना लाइगी ओइबा थौरम अदु हेक पांथोकपा हौरकपदा मुरुंग मुरुंग सोंदुना खोंजेल अमा माइबा अदुगी मनाक्ता चंगसलखि। अदुगा माइबा अदु कन्ना इलखि। मदुदगी माइबा अदुना थोइबदा सुमना हाइरमि,
ꯑꯩꯕꯨꯁꯨ ꯂꯥꯏꯒꯤ ꯊꯧꯔꯝ ꯑꯁꯤ ꯍꯦꯛ ꯄꯥꯡꯊꯣꯛꯂꯕꯗꯤ ꯑꯩꯕꯨ ꯍꯥꯠꯀꯅꯤ ꯍꯥꯏꯗꯨꯅ ꯊꯋꯥꯏ ꯑꯗꯨꯅ ꯑꯩꯒꯤ ꯅꯥꯀꯣꯡ ꯃꯌꯥꯗ ꯆꯤꯔꯣꯟ ꯇꯧꯔꯝꯃꯤ꯫ ꯅꯈꯣꯏ ꯑꯇꯣꯞꯄ ꯑꯈꯪ ꯑꯍꯩ ꯑꯃ ꯇꯥꯟꯅꯔꯣ ꯑꯁꯨꯝꯅ ꯍꯥꯏꯔꯝꯗꯨꯅ ꯃꯥꯏꯕꯗꯨ ꯌꯥꯝꯅ ꯊꯨꯅ ꯂꯥꯏꯒꯤ ꯊꯧꯔꯝ ꯑꯗꯨ ꯂꯣꯏꯁꯤꯜꯂꯝꯗꯅ ꯆꯠꯈꯤ꯫ ꯉꯥꯏꯍꯥꯛ ꯂꯩꯔꯒ ꯃꯥꯏꯕꯗꯨꯅ ꯁꯤꯜ ꯂꯥꯡꯉꯤꯕ ꯂꯥꯏꯒꯤ ꯄꯣꯠꯂꯝꯁꯤꯡ ꯑꯗꯨ ꯃꯁꯥ ꯃꯇꯣꯝꯗ ꯃꯩ ꯆꯥꯛꯂꯛꯈꯤ꯫ ꯑꯁꯨꯝꯅ ꯍꯧꯖꯤꯛꯇꯤ ꯊꯣꯏꯕꯁꯨ ꯀꯔꯤ ꯇꯧꯒꯗꯕꯅꯣ ꯈꯪꯂꯝꯈꯤꯗꯦ꯫ ꯅꯣꯡꯃ ꯅꯣꯡꯃꯒꯤ ꯂꯩꯀꯥꯏꯒꯤ ꯃꯤꯑꯣꯏꯁꯤꯡꯁꯨ ꯑꯉꯥꯎ ꯑꯐꯩꯒꯨꯝꯅ ꯆꯣꯏꯔꯣꯟ ꯂꯣꯟꯗꯨꯅ ꯕꯣꯝ ꯕꯣꯝ ꯇꯨꯗꯨꯅ ꯁꯤꯕ ꯍꯧꯔꯛꯈꯤ꯫ ꯑꯗꯨꯕꯨ ꯅꯣꯡꯃꯗꯤ ꯊꯣꯏꯕꯒꯤ ꯃꯃꯪꯗ ꯆꯟꯗ꯭ꯔꯒꯤ ꯃꯃꯥꯒꯤ ꯊꯋꯥꯏ ꯂꯥꯛꯈꯤ꯫ ꯑꯗꯨꯒ ꯊꯣꯏꯕꯗ ꯑꯁꯨꯝꯅ ꯍꯥꯏꯔꯝꯃꯤ, ꯏꯕꯨꯡꯉꯣ ꯊꯣꯏꯕ, ꯑꯩ ꯋꯥ ꯑꯃ ꯍꯥꯏꯒꯦ꯫ ꯌꯦꯡꯉꯨ, ꯆꯟꯗ꯭ꯔꯒꯤ ꯊꯋꯥꯏ ꯃꯤꯔꯦꯜ ꯑꯁꯤ ꯍꯧꯖꯤꯛꯇꯤ ꯂꯩꯀꯥꯏ ꯑꯗꯨꯗ ꯂꯩꯕ ꯃꯤꯔꯣꯟꯕꯤ ꯅꯨꯄꯤ ꯑꯃꯒꯤ ꯍꯛꯆꯥꯡꯗ ꯆꯪꯗꯨꯅ ꯅꯧꯅ ꯃꯄꯣꯛ ꯑꯃ ꯄꯣꯛꯅꯕ ꯆꯟꯗ꯭ꯔꯒꯤ ꯊꯋꯥꯏꯅ ꯁꯦꯝ ꯁꯥꯔꯤ꯫ ꯀꯔꯤꯒꯨꯝꯕ ꯃꯥꯒꯤ ꯊꯋꯥꯏ ꯑꯗꯨꯅ ꯑꯃꯨꯛ ꯃꯄꯣꯛ ꯑꯃ ꯄꯣꯛꯂꯛꯂꯕꯗꯤ ꯅꯈꯣꯏ ꯑꯋꯥꯐꯝꯗ ꯇꯥꯔꯅꯤ꯫ ꯃꯗꯨꯅ ꯅꯈꯣꯏ ꯑꯩꯈꯣꯏꯅ ꯍꯤꯡꯂꯤꯉꯩꯗ ꯂꯩꯔꯝꯕ ꯌꯨꯝ ꯑꯗꯨꯗ ꯆꯠꯂꯨ, ꯑꯗꯨꯒ ꯌꯨꯝ ꯑꯗꯨꯒꯤ ꯃꯈꯥ ꯄꯥꯡꯅ ꯆꯟꯗ꯭ꯔꯅ ꯄꯣꯛꯄꯗ ꯌꯥꯎꯔꯛꯄ ꯃꯥꯒꯤ ꯈꯣꯏꯔꯤ ꯅꯥꯎꯐꯝ ꯃꯔꯤ ꯑꯗꯨ ꯑꯩꯅ ꯆꯐꯨ ꯑꯍꯤꯡꯕ ꯃꯆꯥ ꯑꯃꯗ ꯍꯥꯞꯇꯨꯅ ꯐꯨꯝꯗꯨꯅ ꯊꯝꯕꯅꯤ꯫ ꯅꯈꯣꯏ ꯃꯗꯨ ꯊꯤꯗꯨꯅ ꯃꯩꯅ ꯇꯨꯝꯅ ꯊꯥꯗꯣꯛꯎ ꯍꯥꯏꯔꯝꯃꯤ꯫ ꯑꯁꯨꯝꯅ ꯊꯣꯏꯕꯁꯨ ꯅꯣꯡ ꯍꯦꯛ ꯉꯥꯟꯕꯒ ꯃꯃꯥꯟꯅꯕꯁꯤꯡꯒ ꯆꯟꯗ꯭ꯔꯅ ꯍꯥꯟꯅ ꯂꯩꯔꯝꯕ ꯌꯨꯝꯗꯨꯗ ꯆꯪꯗꯨꯅ ꯃꯥꯒꯤ ꯃꯃꯪꯗ ꯆꯟꯗ꯭ꯔꯒꯤ ꯃꯃꯥꯅ ꯍꯥꯏꯔꯝꯕ ꯃꯐꯝ ꯖꯒꯥ ꯑꯗꯨꯗ ꯌꯣꯝꯄꯥꯛ ꯑꯃ ꯄꯥꯏꯗꯨꯅ ꯃꯐꯝ ꯖꯒꯥ ꯑꯗꯨ ꯇꯧꯊꯣꯛꯑꯝꯃꯤ꯫ ꯑꯗꯨꯕꯨ ꯐꯅ ꯀꯨꯏꯅ ꯃꯐꯝ ꯖꯒꯥ ꯑꯗꯨꯗ ꯄꯣꯠꯁꯛ ꯑꯗꯨꯗꯤ ꯊꯤꯕ ꯐꯪꯉꯝꯈꯤꯗꯦ꯫ ꯑꯗꯨꯕꯨ ꯉꯥꯏꯍꯥꯛ ꯃꯈꯣꯏ ꯀꯣꯏꯊꯤ ꯊꯤꯔꯕ ꯃꯇꯨꯡ ꯄꯣꯠꯁꯛ ꯑꯗꯨ ꯐꯪꯈꯤ꯫ ꯃꯗꯨꯗꯒꯤ ꯊꯣꯏꯕꯅ ꯃꯩ ꯊꯥꯒꯦ ꯍꯦꯛ ꯇꯧꯔꯛꯄꯗ ꯃꯐꯝ ꯑꯗꯥꯏꯋꯥꯏꯗ ꯃꯨꯔꯨꯡ ꯃꯨꯔꯨꯡ ꯉꯔꯪ ꯉꯔꯪ ꯉꯪꯗꯨꯅ ꯆꯟꯗ꯭ꯔꯒꯤ ꯊꯋꯥꯏ ꯂꯥꯛꯇꯨꯅ ꯃꯈꯣꯏꯗ ꯑꯌꯦꯠ ꯑꯄꯟ ꯄꯤꯔꯝꯃꯤ꯫ ꯑꯗꯨꯕꯨ ꯊꯣꯏꯕꯅ ꯅꯝꯗꯨꯅ ꯆꯟꯗ꯭ꯔꯒꯤ ꯈꯣꯏꯔꯤ ꯅꯥꯎꯐꯝ ꯑꯗꯨ ꯃꯩ ꯊꯥꯗꯣꯛꯈꯤ꯫ ꯃꯗꯨꯗꯒꯤ ꯆꯟꯗ꯭ꯔꯒꯤ ꯊꯋꯥꯏꯁꯨ ꯃꯐꯝ ꯑꯗꯨꯗꯒꯤ ꯃꯥꯡꯈꯤ꯫ ꯍꯧꯖꯤꯛꯇꯤ ꯊꯣꯏꯕꯅ ꯃꯥꯒꯤ ꯂꯩꯀꯥꯏ ꯈꯨꯜ ꯑꯗꯨꯕꯨ ꯀꯟꯕ ꯉꯝꯃꯝꯃꯤ꯫ ꯑꯁꯨꯝꯅ ꯃꯇꯝ ꯈꯔ ꯍꯧꯈ꯭ꯔꯕ ꯃꯇꯨꯡ ꯅꯣꯡꯃ ꯊꯣꯏꯕꯒꯤ ꯃꯃꯪꯗ ꯑꯀꯤꯕ ꯃꯇꯧ ꯑꯃꯗ ꯆꯟꯗ꯭ꯔꯕꯨ ꯃꯄꯣꯛ ꯑꯅꯧꯕ ꯑꯃ ꯄꯣꯛꯇꯨꯅ ꯑꯃꯨꯛ ꯂꯥꯛꯈꯤ꯫ ꯃꯌꯥꯝ, ꯑꯉꯥꯎꯕꯒꯤ ꯆꯣꯏꯔꯣꯟ ꯋꯥꯔꯤ ꯑꯁꯤ ꯃꯇꯥꯡ ꯑꯁꯥꯏꯗ ꯂꯣꯏꯖꯔꯦ꯫ ꯋꯥꯔꯤ ꯑꯁꯤꯕꯨ ꯅꯨꯡꯉꯥꯏꯕꯤꯔꯕꯗꯤ ꯆꯦꯅꯦꯜ ꯑꯁꯤꯕꯨ ꯂꯥꯏꯛ, ꯁꯕꯁꯀ꯭ꯔꯥꯏꯕ ꯑꯃꯗꯤ ꯀꯃꯦꯟ ꯇꯧꯕꯤꯔꯝꯃꯨ꯫